ꯍꯧꯖꯤꯛ ꯑꯩ ꯉꯁꯤ ꯆꯥꯛ ꯏꯟꯁꯥꯡ ꯊꯣꯡꯕ ꯎꯠꯆꯔꯛꯀꯦ ꯃꯌꯥꯝ꯫ ꯉꯁꯤꯒꯤ ꯃꯊꯦꯜꯁꯤꯗꯤ ꯑꯩꯈꯣꯏꯒꯤ ꯊꯩꯕꯣꯡ ꯃꯔꯨꯒ ꯀꯩꯅꯣ ꯎꯁꯣꯏꯒ ꯏꯔꯣꯝꯕꯅꯤ, ꯑꯃꯅ ꯁꯧꯒ꯭ꯔꯤ ꯊꯣꯡꯕ, ꯑꯃꯅ ꯕꯣꯔꯥ꯫ ꯑꯗꯨꯗꯤ ꯃꯌꯥꯝ ꯊꯣꯡꯕꯁꯦ ꯌꯦꯡꯃꯤꯟꯅꯔꯁꯤ ꯃꯌꯥꯝ꯫ ꯑꯗꯨꯗꯤ ꯆꯪꯉꯁꯤ ꯆꯥꯛꯁꯪꯗ, ꯊꯣꯡꯕ ꯌꯦꯡꯃꯤꯟꯅꯔꯁꯤ꯫ ꯍꯧꯔꯁꯤ ꯊꯣꯡꯕ꯫ ꯃꯔꯨꯁꯤꯒ ꯂꯩꯔꯦ, ꯊꯩꯕꯣꯡ ꯃꯔꯨꯒ ꯎꯁꯣꯏꯒ ꯏꯔꯣꯜꯂꯅꯤ ꯉꯁꯤ꯫ ꯊꯩꯕꯣꯡ ꯃꯔꯨꯁꯦ ꯈꯣꯛꯑꯒꯦ, ꯂꯣꯏꯔꯒ ꯐꯖꯅ ꯑꯃꯨꯛ ꯎꯠꯂꯛꯑꯒꯦ꯫ ꯉꯁꯤꯗꯤ ꯎꯁꯣꯏꯒ ꯊꯩꯕꯣꯡ ꯃꯔꯨꯒ ꯏꯔꯣꯟꯒꯦ꯫ ꯑꯗꯨꯗꯤ ꯊꯩꯕꯣꯡ ꯃꯔꯨꯁꯤꯒ ꯂꯩꯔꯦ ꯃꯌꯥꯝ, ꯎꯁꯣꯏꯅ ꯁꯤꯒ ꯂꯩꯔꯦ꯫ ꯑꯗꯨꯒ ꯍꯥꯞꯅꯕ ꯃꯔꯣꯏꯁꯤꯒꯅ ꯃꯌꯥꯡꯇꯣꯟ ꯂꯩꯔꯦ, ꯁꯤꯒꯅ ꯇꯣꯅꯤꯡꯈꯣꯛ ꯂꯩꯔꯦ ꯃꯌꯥꯝ꯫ ꯑꯗꯨꯗꯤ ꯏꯔꯣꯜꯂꯁꯤ꯫ ꯁꯤꯗꯅ ꯉꯥꯔꯤ ꯇꯣꯉꯥꯟ ꯃꯣꯔꯣꯛ ꯂꯩꯔꯦ꯫ ꯑꯗꯨ ꯃꯌꯥꯝ ꯉꯁꯤꯗꯤ ꯎꯁꯣꯏ ꯏꯔꯣꯝꯕ, ꯊꯩꯕꯣꯡ ꯃꯔꯨꯒ ꯏꯔꯣꯝꯕ ꯆꯥꯔꯁꯤ꯫ ꯁꯧꯒ꯭ꯔꯤ ꯑꯃꯃꯨꯛ ꯐꯨꯠꯀꯅꯤ, ꯍꯣꯔꯦꯟ ꯂꯣꯏꯔꯒ ꯌꯦꯡꯍꯜꯂꯛꯀꯦ ꯃꯌꯥꯝ꯫ ꯑꯗꯨꯗꯤ ꯊꯣꯡꯕ ꯍꯧꯔꯁꯤ꯫ ꯊꯩꯕꯣꯡ ꯃꯔꯨꯒ ꯎꯁꯣꯏꯒ, ꯑꯗꯩꯗꯤ ꯇꯣꯉꯥꯒ ꯃꯣꯔꯣꯛꯀꯁꯨ ꯉꯥꯜꯂꯦ ꯃꯌꯥꯝ꯫ ꯁꯤꯒ ꯀꯨꯀꯔꯁꯤꯒ ꯐꯨꯠꯂꯒꯦ ꯍꯧꯖꯤꯛ ꯄꯨꯟꯅ꯫ ꯅꯨꯡꯁꯥ ꯌꯥꯝ ꯁꯥꯔꯦ, ꯁꯧꯒ꯭ꯔꯤꯁꯤꯃ ꯐꯨꯠꯂꯒꯦ꯫ ꯎꯁꯣꯏꯒ ꯊꯩꯕꯣꯡ ꯃꯔꯨꯒ ꯑꯃ ꯏꯔꯣꯜꯂꯒ ꯁꯧꯒ꯭ꯔꯤꯁꯤꯃ ꯐꯨꯠꯂꯒ ꯃꯍꯤ ꯊꯛꯀꯦ ꯃꯌꯥꯝ꯫ ꯉꯁꯤꯗꯤ ꯅꯨꯡꯁꯥ ꯌꯥꯝ ꯁꯥꯕꯅꯤꯅ ꯁꯧꯒ꯭ꯔꯤ ꯃꯍꯤ ꯊꯛꯀꯦ꯫ ꯑꯗꯨꯅ ꯁꯤꯝꯄꯜ ꯁꯧꯒ꯭ꯔꯤ ꯃꯍꯤꯁꯤ ꯐꯨꯠꯀꯦ ꯃꯌꯥꯝ, ꯌꯦꯡꯃꯤꯟꯅꯁꯤ꯫ ꯅꯨꯡꯁꯥ ꯁꯥꯕꯗ ꯊꯛꯄ ꯍꯛꯆꯥꯡꯗ ꯌꯥꯝ ꯅꯨꯡꯉꯥꯏꯕꯅꯤ ꯁꯧꯒ꯭ꯔꯤꯁꯤ ꯐꯨꯠꯂꯒ ꯃꯍꯤ ꯊꯛꯄ꯫ ꯁꯤ ꯃꯟꯗꯅ ꯁꯦꯠꯇꯅ ꯊꯛꯇꯅ ꯂꯣꯏꯔꯦ, ꯆꯥꯝꯗꯅ꯫ ꯑꯗꯨ ꯍꯧꯖꯤꯛ ꯏꯟꯁꯥꯡ ꯃꯍꯤ ꯁꯧꯍꯟꯈ꯭ꯔꯦ, ꯃꯔꯣꯏ ꯃꯄꯥꯡ ꯇꯤꯜꯍꯧ ꯍꯥꯞꯇꯅ ꯁꯧꯍꯟꯈ꯭ꯔꯦ꯫ ꯑꯗꯨ ꯍꯧꯖꯤꯛ ꯁꯧꯒ꯭ꯔꯤ ꯍꯥꯞꯄꯅꯤ꯫ ꯁꯦ ꯁꯖꯅꯥ ꯃꯅꯥ ꯍꯥꯏꯗꯨꯅꯤ, ꯑꯩꯈꯣꯏꯅ ꯁꯖꯅꯥ ꯃꯅꯥꯗꯨꯅꯤ꯫ ꯑꯁꯤ ꯑꯅꯧꯕꯁꯦ ꯑꯩꯈꯣꯏ ꯕꯦꯁꯣꯟꯒ ꯇꯣꯠꯂꯒ ꯃꯔꯣꯏ ꯃꯄꯥꯡ ꯇꯤꯜꯍꯧꯒ ꯁꯨꯝ ꯂꯣꯏ ꯍꯥꯞꯆꯤꯜꯂꯒ ꯁꯨꯝ ꯕꯣꯔꯥ ꯍꯧꯒꯦꯅ ꯇꯧꯔꯤꯅꯤ ꯉꯁꯤ꯫ ꯑꯗꯨ ꯕꯣꯔꯥ ꯍꯧꯕ ꯌꯦꯡꯃꯤꯟꯅꯁꯤ ꯃꯌꯥꯝ꯫ ꯑꯁꯤ ꯁꯖꯅꯥ ꯃꯅꯥꯒꯤ ꯕꯣꯔꯥ ꯆꯥꯃꯤꯟꯅꯁꯤ ꯃꯌꯥꯝ꯫ ꯍꯧꯖꯤꯛ ꯍꯧꯒꯦ꯫ ꯁꯧꯒ꯭ꯔꯤ ꯐꯨꯠꯄꯒꯤ ꯃꯄꯪ ꯀꯔꯤ ꯀꯔꯥ ꯂꯣꯏꯅ ꯐꯨꯠꯄ ꯂꯣꯏꯔꯦ꯫ ꯇꯤꯜꯍꯧꯒ ꯉꯥꯔꯤ ꯉꯥꯗꯤ ꯍꯥꯞꯇ꯭ꯔꯦ ꯃꯌꯥꯝ, ꯉꯥ ꯍꯥꯞꯄ ꯍꯩꯅꯗꯕ ꯌꯥꯎꯔꯦ꯫ ꯑꯩꯁꯨ ꯍꯩꯅꯗꯦ꯫ ꯑꯗꯨꯗꯤ ꯍꯧꯖꯤꯛ ꯁꯧꯒ꯭ꯔꯤ ꯂꯣꯏ ꯃꯨꯟ ꯂꯣꯏꯔꯦ, ꯁꯧꯒ꯭ꯔꯤ ꯍꯥꯞꯆꯤꯜꯂꯒꯦ꯫ ꯃꯌꯥꯝ ꯉꯥꯏꯍꯥꯛ ꯁꯧꯍꯜꯂꯒ ꯑꯃꯨꯛ ꯌꯦꯡꯁꯤ꯫ ꯃꯌꯥꯝ, ꯁꯧꯒ꯭ꯔꯤ ꯊꯣꯡꯕ ꯂꯣꯏꯔꯦ꯫ ꯍꯧꯖꯤꯛ ꯁꯧꯒ꯭ꯔꯤ ꯐꯨꯠꯄ ꯂꯣꯏꯔꯦ꯫ ꯃꯌꯥꯝ, ꯁꯧꯒ꯭ꯔꯤꯁꯦ ꯃꯍꯤ ꯊꯛꯄ ꯍꯥꯎꯔꯅꯤ꯫ ꯋꯥꯎ ꯇꯥꯔꯦ꯫ ꯇꯤꯟ ꯌꯣꯠꯂꯦ ꯁꯧꯒ꯭ꯔꯤꯁꯦ꯫ ꯌꯥꯝ ꯍꯥꯎꯔꯅꯤ꯫ ꯅꯨꯡꯁꯥ ꯁꯥꯕꯁꯤꯒ ꯁꯤ ꯃꯍꯤꯁꯦ ꯊꯛꯑꯒ ꯎꯁꯣꯏ ꯏꯔꯣꯝꯕ ꯑꯃ ꯆꯥꯔꯒ ꯌꯥꯔꯦ ꯃꯌꯥꯝ꯫ ꯑꯗꯨꯗꯤ ꯎꯁꯣꯏ ꯏꯔꯣꯝꯕꯁꯦ ꯂꯣꯏꯔꯦ꯫ ꯉꯥꯏꯍꯥꯛꯇꯪꯒ ꯁꯧꯍꯟꯒꯦ꯫ ꯉꯁꯥꯏꯒꯤ ꯁꯖꯅꯥ ꯃꯅꯥꯗꯨꯒ ꯇꯤꯜꯍꯧꯒ ꯃꯔꯣꯏ ꯃꯄꯥꯡ ꯈꯔꯒ ꯑꯗꯨꯒ ꯕꯦꯁꯣꯟꯒ ꯇꯣꯠꯅꯅ ꯂꯣꯏꯔꯦ꯫ ꯍꯧꯖꯤꯛ ꯕꯣꯔꯥ ꯍꯧꯔꯁꯤ ꯃꯌꯥꯝ, ꯕꯣꯔꯥ ꯍꯧꯕ ꯆꯥꯃꯤꯟꯅꯔꯁꯤ, ꯌꯦꯡꯃꯤꯟꯅꯔꯁꯤ ꯕꯣꯔꯥ ꯍꯧꯕ꯫ ꯁꯥꯔꯦ, ꯊꯥꯎ ꯑꯩꯅ ꯈꯥꯡ ꯁꯥꯔꯦ, ꯊꯥꯎ ꯁꯥꯔꯦ, ꯕꯣꯔꯥꯁꯦ ꯍꯥꯞꯄꯒꯦ꯫ ꯁꯖꯅꯥ ꯃꯅꯥꯒꯤ ꯕꯣꯔꯥ ꯑꯃꯨꯛꯇ ꯍꯧꯁꯦ, ꯃꯌꯥꯝ ꯍꯥꯎꯕꯅꯤ꯫ ꯃꯌꯥꯝ, ꯕꯣꯔꯥꯁꯦ ꯑꯣꯟꯊꯣꯛꯄ ꯌꯥꯔꯦ꯫ ꯑꯩ ꯃꯄꯥ ꯑꯣꯏꯅ ꯑꯣꯟꯊꯣꯛꯑꯒꯦ, ꯈꯥꯕꯩ ꯑꯃꯈꯛ ꯄꯥꯏꯈ꯭ꯔꯦ꯫ ꯁꯤꯅ ꯅꯨꯡꯉꯥꯏꯌꯦ꯫ कभी कभी मेरे दिल में ꯃꯌꯥꯝ, ꯕꯣꯔꯥꯁꯦ ꯃꯨꯜꯂꯦ, ꯂꯧꯊꯣꯛꯑꯒꯦ꯫ ꯑꯩꯗꯤ ꯃꯄꯥꯛ ꯑꯣꯏꯅ ꯂꯧꯊꯣꯛꯑꯅꯤ꯫ ꯑꯗꯨꯒ ꯍꯣꯔꯦꯟ ꯑꯗꯨꯝ ꯂꯧꯊꯣꯛꯄ ꯌꯥꯔꯅꯤ꯫ ꯁꯤ ꯆꯞ ꯆꯥꯔꯦ꯫ ꯑꯗꯨꯗꯤ ꯕꯣꯔꯥ ꯑꯃꯃꯨꯛ ꯍꯥꯞꯄꯒꯦ꯫ ꯃꯌꯥꯝꯁꯨ ꯍꯥꯎꯅ ꯆꯥꯕꯤꯌꯨ꯫ ꯁꯖꯅꯥ ꯃꯅꯥꯒꯤ ꯕꯣꯔꯥꯁꯤ ꯌꯥꯝ ꯍꯥꯎꯕꯅꯦ ꯃꯌꯥꯝ꯫ ꯃꯌꯥꯝ, ꯕꯣꯔꯥꯁꯦ ꯍꯧꯕ ꯂꯣꯏꯔꯦ꯫ ꯁꯤ ꯂꯧꯈꯠꯂꯒ ꯂꯣꯏꯔꯦ꯫ ꯁꯤꯗ ꯂꯩꯔꯦ ꯕꯣꯔꯥ꯫ ꯁꯤꯅꯤ ꯉꯁꯤꯒꯤ ꯕꯣꯔꯥ꯫ ꯑꯗ ꯀꯣꯟꯗ ꯏꯔꯣꯜꯂꯁꯤ ꯍꯧꯖꯤꯛ ꯃꯌꯥꯝ꯫ ꯎꯁꯣꯏꯒ ꯊꯩꯕꯣꯡ ꯃꯔꯨꯒ ꯏꯔꯣꯟꯕ ꯃꯑꯣꯡ ꯃꯌꯥꯝ ꯌꯦꯡꯃꯤꯟꯅꯔꯁꯤ꯫ ꯃꯔꯨꯁꯨ ꯁꯤꯒ ꯂꯩꯔꯦ, ꯑꯐꯨꯠꯄ ꯊꯩꯕꯣꯡ ꯃꯔꯨ ꯁꯤꯒ ꯂꯩꯔꯦ꯫ ꯁꯤꯒꯅ ꯀꯩꯅꯣ, ꯎꯁꯣꯏ ꯑꯐꯨꯠꯄ ꯂꯩꯔꯦ꯫ ꯑꯁꯤ ꯁꯨꯝꯗꯣꯛꯑꯅꯤ꯫ ꯁꯤꯗ ꯁꯨꯝ ꯁꯨꯝꯗꯣꯛꯑꯒ, ꯁꯨꯝ ꯁꯨꯝꯗꯣꯛꯑꯒ ꯁꯨꯃꯥꯏꯅ ꯁꯤꯗ ꯊꯝꯃꯅꯤ꯫ ꯃꯌꯥꯝ ꯊꯩꯕꯣꯡ ꯀꯩꯅꯣꯁꯦ, ꯂꯐꯨꯁꯦ, ꯂꯐꯨ ꯍꯥꯏ, ꯁꯣꯔꯤ, ꯎꯁꯣꯏꯁꯦ ꯁꯨꯝꯗꯣꯛꯑꯒ ꯁꯤꯗ ꯁꯨꯃꯥꯏꯅ ꯊꯝꯃꯅꯤ꯫ ꯑꯗꯨꯒ ꯏꯔꯣꯜꯂꯅꯤ꯫ ꯃꯌꯥꯝ ꯎꯁꯣꯏꯒ ꯊꯩꯕꯣꯡ ꯃꯔꯨꯒ ꯏꯔꯣꯟꯕꯁꯤ ꯃꯌꯥꯝ ꯌꯥꯝ ꯍꯥꯎꯏ꯫ ꯑꯗꯩ ꯁꯧꯒ꯭ꯔꯤ ꯑꯃ ꯐꯨꯠꯂꯦ꯫ ꯑꯁꯤꯗꯅ ꯇꯣꯉꯥꯟ ꯉꯥꯔꯤ ꯂꯩꯔꯦ, ꯃꯣꯔꯣꯛꯀ ꯇꯣꯉꯥꯟꯒ ꯂꯩꯔꯦ꯫ ꯁꯤꯗꯅ ꯃꯌꯥꯝ ꯃꯣꯔꯣꯛꯀ ꯇꯣꯉꯥꯟꯒ ꯁꯤꯒ ꯂꯩꯔꯦ꯫ ꯑꯗꯩꯗꯤ ꯁꯨꯃꯥꯏꯅ ꯃꯌꯥꯝ ꯏꯔꯣꯜꯂꯗꯤ ꯍꯥꯎꯗꯣꯔꯤ꯫ ꯃꯌꯥꯝ ꯏꯔꯣꯜꯂꯗꯤ ꯍꯥꯎꯔꯅꯤ꯫ ꯑꯩꯕꯨꯗꯤ ꯌꯥꯝ ꯍꯩꯅꯗꯦ ꯎꯁꯣꯏꯁꯦ ꯆꯥꯕ ꯃꯌꯥꯝ꯫ ꯑꯗꯣ ꯍꯧꯖꯤꯛ ꯁꯨꯝꯕ ꯂꯣꯏꯔꯦ꯫ ꯈꯔꯁꯤꯗꯤ ꯑꯩ ꯃꯣꯕꯥꯏꯜꯁꯦ ꯈꯨꯠ ꯅꯥꯝꯃ ꯄꯥꯏꯕꯅꯤꯅ ꯅꯨꯡꯉꯥꯏꯇꯦ꯫ ꯃꯣꯕꯥꯏꯜꯁꯦ ꯈꯨꯠ ꯊꯥꯗꯣꯛꯑ ꯁꯨꯝꯃꯒꯦ꯫ ꯇꯣꯉꯥꯟ ꯉꯥꯔꯤꯅ ꯁꯤꯗ ꯂꯩꯔꯦ꯫ ꯁꯤ ꯉꯥꯔꯤꯒ ꯇꯣꯉꯥꯟꯒ ꯃꯣꯔꯣꯛꯀ ꯂꯩꯔꯦ꯫ ꯁꯤ ꯃꯦꯠꯈꯥꯏꯔꯁꯤ꯫ ꯁꯤ ꯃꯦꯠꯈꯥꯏꯔꯁꯤ꯫ ꯑꯗꯨꯒ ꯃꯦꯠꯂꯅꯤ꯫ ꯃꯌꯥꯝ ꯁꯤ ꯏꯔꯣꯟ ꯆꯥꯕꯁꯦ ꯌꯥꯝ ꯍꯥꯎꯕꯅꯤ, ꯃꯌꯥꯝꯁꯨ ꯆꯥꯕꯤꯔꯝꯒꯅꯤ꯫ ꯑꯗꯨꯗꯤ ꯎꯁꯣꯏꯁꯦ ꯃꯦꯠꯁꯜꯂꯁꯤ꯫ ꯊꯩꯕꯣꯡ ꯃꯔꯨꯁꯤ ꯑꯃꯨꯛ ꯃꯦꯠꯁꯜꯂꯒꯦ꯫ ꯃꯌꯥꯝ ꯊꯩꯕꯣꯡ ꯃꯔꯨꯁꯦ ꯑꯁ ꯀꯩꯅꯣꯅ ꯅꯣꯏꯈꯥꯏꯔꯝꯃꯗꯕꯅꯤ꯫ ꯁꯦꯞ ꯑꯃ ꯂꯩꯇ꯭ꯔꯦ꯫ ꯈꯨꯠꯅ ꯅꯩꯈꯥꯏꯔꯒꯦ ꯁꯨꯝ꯫ ꯁꯤ ꯍꯥꯟꯅ ꯅꯩꯈꯥꯏꯔꯒꯦ꯫ ꯃꯌꯥꯝ ꯍꯥꯎꯗꯤ ꯍꯥꯎꯔꯅꯤ ꯎꯁꯣꯏ ꯏꯔꯣꯟꯕꯁꯦ ꯃꯌꯥꯝ꯫ ꯑꯩꯅ ꯏꯔꯣꯜꯂꯤꯕ ꯃꯑꯣꯡꯁꯦ ꯃꯌꯥꯝ ꯁꯥꯊꯤꯅ ꯍꯥꯎꯕ ꯃꯑꯣꯡꯅꯤ꯫ ꯈꯪꯕ ꯃꯌꯥꯝ? ꯊꯨꯝꯒ ꯂꯣꯏ ꯊꯥꯛ ꯂꯣꯏꯔꯦ꯫ ꯑꯩ ꯒ꯭ꯂꯥꯁ ꯃꯅꯤꯡꯁꯤꯅ ꯇꯩꯌꯦ, ꯑꯃꯗꯣ ꯀꯩꯅꯣ ꯇꯧꯗ꯭ꯔꯕꯅꯤꯅ ꯇꯧꯅꯕꯗꯣ꯫ ꯑꯗꯣ ꯍꯧꯖꯤꯛ ꯅꯣꯏꯈꯥꯏꯕ ꯂꯣꯏꯔꯦ, ꯇꯣꯠꯁꯟꯅꯔꯁꯤ꯫ ꯃꯌꯥꯝ, ꯎꯁꯣꯏ ꯏꯔꯣꯟꯕꯁꯦ ꯍꯥꯎꯗꯣꯔꯤ ꯃꯌꯥꯝ ꯉꯁꯤꯗꯤ꯫ ꯌꯥꯔꯦ ꯃꯌꯥꯝ, ꯁꯤ ꯂꯣꯏꯔꯦ, ꯎꯁꯣꯏ ꯏꯔꯣꯟꯕ ꯂꯣꯏꯔꯦ꯫ ꯍꯥꯎꯔꯅꯤ, ꯎꯁꯣꯏ ꯏꯔꯣꯟꯕ ꯂꯣꯏꯔꯦ꯫ ꯑꯗꯩꯗꯤ ꯃꯔꯣꯏ ꯍꯥꯞꯄꯒꯦ꯫ ꯃꯔꯣꯏꯁꯦ ꯁꯤꯒ ꯂꯩꯔꯦ, ꯁꯤꯒ ꯃꯔꯣꯏ ꯂꯩꯔꯦ, ꯇꯣꯅꯤꯡꯈꯣꯛꯁꯨ ꯂꯩꯔꯦ, ꯃꯌꯥꯡꯕꯁꯨ ꯂꯩꯔꯦ꯫ ꯑꯁꯤ ꯑꯩꯅ ꯁꯣꯏꯔꯒ ꯍꯥꯞꯄꯅꯤ꯫ ꯍꯧꯖꯤꯛ ꯑꯁꯤꯒ ꯁꯨꯝ ꯊꯝꯃꯒꯦ ꯃꯌꯥꯝ꯫ ꯂꯣꯏꯔꯦ ꯁꯤ꯫ ꯀꯩꯅꯣ, ꯎꯁꯣꯏ ꯂꯐꯨꯗ ꯍꯥꯏꯒꯦ ꯇꯧꯋꯦ, ꯎꯁꯣꯏ ꯏꯔꯣꯟꯕꯁꯦ ꯁꯤꯒ ꯍꯥꯞꯄꯒꯦ꯫ ꯍꯥꯎꯔꯅꯤ ꯉꯁꯤꯒꯤ ꯏꯔꯣꯟꯕꯁꯤ ꯃꯌꯥꯝ꯫ ꯃꯌꯥꯝ ꯁꯤꯒ ꯍꯥꯞꯆꯔꯦ꯫ ꯑꯗꯩ ꯁꯧꯒ꯭ꯔꯤꯅ ꯁꯤꯒ ꯂꯩꯔꯦ꯫ ꯁꯤꯁꯦ ꯍꯥꯞꯆꯤꯜꯂꯅꯤ ꯎꯁꯣꯏ ꯏꯔꯣꯟꯕꯩ ꯃꯊꯛꯁꯤꯒ꯫ ꯁꯤꯒꯅ ꯕꯣꯔꯥ ꯂꯩꯔꯦ ꯃꯌꯥꯝ꯫ ꯁꯤꯅꯤ ꯉꯁꯤꯒꯤ ꯃꯊꯦꯜꯁꯤ ꯃꯌꯥꯝ꯫ ꯉꯁꯤꯒꯤ ꯃꯊꯦꯜꯁꯤ ꯃꯌꯥꯝ ꯑꯁꯤꯁꯤꯅꯤ꯫ ꯁꯧꯒ꯭ꯔꯤ ꯊꯣꯡꯕꯅꯦ, ꯕꯣꯔꯥꯅꯦ, ꯏꯔꯣꯟꯕꯅꯦ, ꯑꯗꯣ ꯀꯥꯡꯍꯧ ꯑꯃ ꯂꯩꯔꯦ, ꯀꯥꯡꯍꯧꯗꯣ ꯑꯉꯥꯡꯒꯤ ꯉꯧꯕꯅꯤ ꯃꯌꯥꯝ꯫ ꯑꯗꯨꯗꯤ ꯎꯠꯆꯗ꯭ꯔꯦ꯫ ꯑꯗꯨꯗꯤ ꯃꯇꯥꯡꯁꯤꯗ ꯃꯌꯥꯝ ꯑꯩꯒꯤ ꯆꯥꯛ ꯊꯣꯡꯕ ꯂꯣꯏꯔꯦ, ꯆꯥꯕꯗꯤ ꯀꯣꯟꯅ ꯎꯠꯆꯔꯛꯑꯒꯦ꯫